ꯑꯁꯂꯥꯃꯨ ꯑꯂꯥꯏꯀꯨꯝ꯫ ꯄꯨꯡ 8ꯗꯤ ꯌꯧꯈ꯭ꯔꯦ, 8ꯗꯩ 9, 9ꯗꯩ 10, 10:30 ꯌꯧꯈ꯭ꯔꯦ꯫ ꯑꯩ ꯈꯪꯉꯤ, ꯃꯇꯝꯁꯦ ꯈꯔ ꯇꯞꯈ꯭ꯔꯦ꯫ ꯃꯇꯝꯁꯤ ꯈꯖꯤꯛꯇꯪ ꯇꯞꯈ꯭ꯔꯦ, ꯕ꯭ꯔꯣ ꯃꯌꯥꯝ ꯋꯥꯔꯧꯕꯤꯕ ꯌꯥꯗꯦ, ꯋꯥꯔꯧꯕꯤꯕ ꯌꯥꯗꯦ꯫ ꯌꯥꯝꯅ ꯏꯝꯄꯣꯔꯇꯦꯟ ꯑꯣꯏꯔꯕ ꯑꯞꯗꯦꯠ ꯈꯔ ꯑꯃ ꯂꯩ, ꯑꯗꯨꯁꯨ ꯇꯥꯍꯟꯖꯔꯝꯃꯒꯦ꯫ ꯑꯗꯨꯒ ꯇꯨꯝꯂꯒꯦ꯫ ꯌꯥꯝꯅ ꯁꯥꯡꯍꯜꯂꯣꯏꯗ, ꯃꯤꯅꯤꯠ 15ꯔꯣꯝ 20ꯂꯣꯝ ꯈꯛꯇꯅꯦ ꯑꯩꯅ ꯂꯥꯏꯚ ꯇꯧꯖꯔꯝꯒꯗꯧꯔꯤꯁꯦ꯫ ꯀꯣꯂꯝꯕꯤꯌꯥꯗ 7.4ꯅꯤꯀꯣ, ꯑꯥꯔꯊꯀ꯭ꯋꯦꯛ, ꯃꯥꯒꯤ ꯃꯦꯒꯅꯤꯇ꯭ꯌꯨꯗ ꯍꯥꯏꯕ꯭ꯔꯥ ꯀꯔꯤ ꯍꯥꯏ ꯑꯁꯦ, magnitude hits Colombia, killing at latest 47 people꯫ ꯀꯣꯂꯝꯕꯤꯌꯥꯗ ꯃꯤ 47ꯅꯤ, 47ꯅꯤ ꯁꯤꯈ꯭ꯔꯤꯁꯦ ꯖꯣꯍꯔꯥ ꯍꯥꯕꯅ ꯃꯔꯝ ꯑꯣꯏꯔꯒ꯫ ꯏꯔꯥꯟ ꯑꯃꯁꯨꯡ ꯑꯃꯦꯔꯤꯀꯥꯒꯤ ꯑꯞꯗꯦꯠ꯫ ꯃꯤꯗꯜ ꯏꯁꯁꯤꯗ ꯐꯤꯕꯝ ꯑꯃꯗꯤ ꯑꯣꯏꯕꯒꯤ ꯆꯥꯟꯁ ꯑꯃ ꯂꯩ꯫ ꯌꯥꯝꯅ ꯆꯥꯎꯅ ꯂꯥꯟ ꯑꯃ ꯑꯣꯏꯔꯛꯄꯒꯤ ꯐꯤꯕꯝ ꯑꯃ ꯂꯩꯀꯣ꯫ ꯖꯤꯁ ꯇꯔꯥ ꯍꯧꯖꯤꯛ ꯑꯩꯅ ꯌꯦꯡꯊꯔꯛꯏꯕ ꯄꯥꯎ ꯃꯌꯥꯝꯁꯦ, ꯌꯦꯡꯂꯛꯏꯕ ꯃꯈꯣꯏꯒꯤ ꯋꯥꯍꯩ ꯋꯥꯇꯥ, ꯃꯈꯣꯏꯒꯤ ꯁ꯭ꯇꯦꯠꯃꯦꯟ ꯃꯈꯩꯁꯦ ꯐꯤꯕꯝ ꯑꯃ ꯏꯆꯥ ꯆꯥꯗꯦ꯫ ꯁꯣꯝꯗꯅ ꯗꯣꯅꯥꯜꯗ ꯇ꯭ꯔꯝꯞꯅ ꯍꯥꯏꯔꯤ, ꯏꯔꯥꯟꯅ ꯀꯝꯖꯣꯔ ꯑꯣꯏꯔꯛꯄ, ꯏꯔꯥꯟꯅ ꯀꯝꯖꯣꯔ ꯑꯣꯏꯔꯛꯄ ꯃꯥꯟꯅꯦ꯫ ꯆꯥꯛ ꯆꯥꯗ꯭ꯔꯤ ꯑꯩ ꯄꯥꯎꯁꯤ ꯖꯔ ꯖꯔ ꯂꯥꯎꯅ ꯍꯥꯏꯊꯔꯝꯂꯒ ꯆꯥꯛ ꯆꯥꯊꯣꯛꯀꯦ ꯍꯥꯏꯅꯅꯤ ꯕ꯭ꯔꯣ꯫ ꯍꯛꯆꯥꯡꯁꯤ ꯈꯔ ꯅꯨꯡꯉꯥꯏꯔꯦ꯫ ꯑꯅꯣꯛꯄꯨ ꯅꯥꯇꯣꯟ ꯈꯔ ꯐꯨꯜꯂꯤ꯫ ꯉꯁꯤ ꯆꯥꯝ ꯊꯥꯎ ꯇꯩꯒꯦ ꯀꯣꯛꯇ꯫ ꯑꯗꯨꯝ ꯐꯖꯈ꯭ꯔꯦ꯫ ꯍꯌꯦꯡ ꯑꯌꯨꯛ ꯑꯗꯨꯝ ꯐꯥꯎꯗꯨꯅ ꯂꯩꯖꯔꯝꯃꯅꯤ꯫ ꯌꯦꯡꯉꯨ, ꯀꯣꯃꯦꯟꯁꯨ ꯂꯣꯏꯅ ꯑꯩ ꯄꯥꯔꯛꯀꯅꯤ꯫ ꯁꯦꯀꯦꯟ ꯑꯃꯈꯛꯇ ꯉꯥꯏꯈꯣ꯫ ꯄꯥꯎꯁꯦ ꯀꯥꯎꯈꯤꯅꯤ ꯇꯨꯡꯗ꯫ ꯀꯔꯤꯗꯤ ꯀꯣꯛꯁꯦ ꯊꯕꯛ ꯁꯨꯗ꯭ꯔꯦ, ꯑꯔꯨꯝ ꯍꯧꯔꯨꯝ ꯅꯠꯇꯦ, ꯄꯨꯔꯥ ꯕꯦꯔꯥ ꯑꯃ ꯊꯥꯡꯈ꯭ꯔꯦ ꯀꯣꯛꯁꯦ꯫ ꯑꯩꯅ ꯌꯦꯡꯉꯤꯕꯅꯤ ꯑꯔꯥꯡ ꯅꯍꯥꯟꯗꯒꯤꯅ꯫ ꯃꯥꯗ꯭ꯔꯩꯗꯤ ꯑꯩꯒꯤ ꯀꯦꯃꯦꯔꯥꯒꯤ ꯃꯥꯏꯛꯀ ꯗꯦꯂꯤꯚꯔꯤ ꯑꯣꯏꯗꯕꯁꯤꯗꯗꯤ ꯀꯣꯛ ꯁꯥꯗꯅ ꯂꯩꯔꯤꯕꯅꯦꯕ ꯑꯩ꯫ ꯉꯁꯤ ꯍꯌꯦꯡ, ꯉꯁꯤ ꯍꯌꯦꯡ ꯍꯥꯏꯅ ꯑꯗꯨꯝ ꯂꯩꯔꯦ꯫ ꯀꯦꯃꯦꯔꯥꯒꯤ ꯃꯥꯏꯛꯅꯦ꯫ ꯑꯗꯨꯅꯅꯤ꯫ ꯋꯥꯂꯩꯀꯨꯝ ꯑꯁꯂꯥꯝ, ꯁꯂꯥꯝ ꯇꯧꯕꯤꯔꯛꯄ ꯄꯨꯝꯅꯃꯛ ꯃꯩꯇꯩ ꯄꯥꯉꯜꯒꯤ ꯇꯔꯞꯇꯒꯤ ꯋꯥꯂꯩꯀꯨꯝ ꯑꯁꯂꯥꯝꯅꯤ꯫ ꯑꯃꯦꯔꯤꯀꯥꯅ ꯍꯥꯏꯔꯤ, ꯏꯔꯥꯟꯒꯤ ꯇꯔꯞꯇꯒꯤꯗꯤ ꯀ꯭ꯂꯤꯌꯥꯔꯅꯤꯀꯣ꯫ ꯏꯔꯥꯟꯅ ꯍꯥꯏꯔꯤꯁꯤꯅꯕꯨ ꯏꯔꯥꯟꯒꯤ ꯉꯁꯥꯏꯒꯤ ꯗꯤꯃꯥꯟ ꯇꯔꯨꯛꯁꯦ, ꯏꯔꯥꯟꯒꯤ ꯗꯤꯃꯥꯟ ꯇꯔꯨꯛꯁꯦ ꯑꯁꯤ ꯌꯥꯕ ꯇꯥꯔꯒꯗꯤ ꯁ꯭ꯇ꯭ꯔꯦꯠ ꯑꯣꯐ ꯍꯣꯔꯃꯨꯖ ꯍꯥꯡꯂꯦ ꯁꯤꯅꯤ ꯏꯔꯥꯟꯅ꯫ ꯀ꯭ꯂꯤꯌꯥꯔ, ꯁꯤꯗ ꯋꯥ ꯄꯨꯔꯥ ꯂꯣꯏꯈ꯭ꯔꯦ꯫ ꯑꯁꯤꯗ ꯄꯨꯔꯥ ꯂꯣꯏꯈ꯭ꯔꯕꯅꯤ ꯏꯔꯥꯟꯒꯤ ꯋꯥꯔꯤ꯫ ꯏꯔꯥꯟꯒꯤ ꯗꯤꯃꯥꯟ ꯇꯔꯨꯛꯁꯤ ꯑꯃꯦꯔꯤꯀꯥꯅ ꯑꯣꯀꯦꯅꯤ ꯍꯥꯏꯔꯛꯄꯗ ꯁ꯭ꯇ꯭ꯔꯦꯠ ꯑꯣꯐ ꯍꯣꯔꯃꯨꯖ ꯍꯌꯦꯡ ꯅꯣꯡꯉꯥꯜꯕꯗ ꯆꯠꯂꯦ꯫ ꯑꯁꯤꯗ ꯏꯔꯥꯟꯒꯤ ꯂꯣꯏꯈ꯭ꯔꯦ꯫ ꯑꯗꯨꯒꯤ ꯃꯇꯨꯡꯗ ꯗꯣꯅꯥꯜꯗ ꯇ꯭ꯔꯝꯞꯅ ꯍꯥꯏꯔꯤꯁꯤꯅꯕꯨ ꯏꯔꯥꯟꯅ ꯀꯝꯖꯣꯔ ꯑꯣꯏꯔꯛꯄ, ꯏꯔꯥꯟꯒ ꯍꯧꯖꯤꯛ ꯋꯥꯔꯤ ꯁꯥꯟꯅꯕꯒꯤ ꯃꯊꯧ ꯇꯥꯗꯦ, ꯑꯗꯨ ꯌꯥꯝꯅ ꯏꯔꯥꯟꯁꯤꯕꯨ ꯚꯦꯂꯨ ꯄꯤꯗ꯭ꯔꯦ, ꯏꯔꯥꯟꯁꯤꯕꯨ ꯚꯦꯂꯨ ꯊꯝꯗ꯭ꯔꯦ ꯑꯃꯦꯔꯤꯀꯥꯅ ꯇꯧꯔꯤꯁꯦ ꯍꯧꯖꯤꯛꯇꯅꯦ꯫ ꯁꯤꯁꯨ ꯃꯅꯨꯡꯗ ꯆꯥꯜ ꯑꯃꯅꯦ ꯍꯥꯏꯅ ꯑꯩ ꯈꯜꯂꯤꯀꯣ꯫ ꯃꯅꯨꯡꯗ ꯐꯠꯇꯕ ꯂꯧꯁꯤꯡ, ꯃꯈꯣꯏꯒꯤ ꯂꯧꯁꯤꯡ, ꯑꯪꯒ꯭ꯔꯦꯖꯅꯤꯗꯅ ꯃꯌꯥꯝ ꯈꯪꯉꯤꯗꯨꯅꯤꯗꯅ, ꯑꯪꯒ꯭ꯔꯦꯖ ꯒꯨꯂꯥꯝ ꯃꯈꯣꯏ ꯃꯤꯅꯥꯏꯅꯤ ꯃꯌꯥꯝ ꯈꯪꯉꯤꯗꯨꯅꯤ, ꯍꯨꯔꯥꯟꯕꯅꯤ ꯍꯥꯏꯕꯗꯨ꯫ ꯁꯤꯗ ꯃꯥꯅ ꯍꯧꯖꯤꯛ ꯍꯥꯏꯔꯤꯁꯤꯅꯕꯨ ꯈꯨꯠꯁꯨ ꯈꯨꯠꯂꯥꯏ ꯀꯟꯅ ꯁꯥꯎꯁꯤꯅꯤ꯫ ꯃꯥꯅ ꯑꯃꯦꯔꯤꯀꯥꯗ ꯂꯩꯔꯤꯕ, ꯑꯇꯩ ꯑꯇꯩ ꯃꯄꯥꯟꯗ ꯂꯩꯔꯤꯕ ꯃꯈꯣꯏꯒꯤ ꯍꯧꯖꯤꯛꯀꯤ ꯄꯦꯇ꯭ꯔꯤꯌꯣꯠ ꯑꯣꯏꯒꯦꯔꯥ, ꯊꯥꯔ ꯑꯣꯏꯒꯦꯔꯥ, ꯇꯣꯝꯍꯣꯛ ꯑꯣꯏꯒꯦꯔꯥ, ꯑꯁꯤꯒꯨꯝꯕ ꯃꯤꯁꯥꯏꯜ ꯃꯈꯩꯁꯤ ꯌꯥꯝ ꯀꯟꯅ ꯁꯥꯎꯁꯤꯅꯕ ꯃꯥꯅ ꯄ꯭ꯔꯦꯁꯥꯔ ꯇꯧꯔꯤꯁꯦ꯫ ꯗꯣꯅꯥꯜꯗ ꯇ꯭ꯔꯝꯞꯅ ꯄ꯭ꯔꯦꯁꯥꯔ ꯇꯧꯔꯤꯁꯦ, ꯃꯈꯣꯏꯒꯤ ꯍꯧꯖꯤꯛꯀꯤ ꯄꯦꯟꯇꯥꯒꯣꯟ ꯑꯃ ꯑꯃꯗ ꯄ꯭ꯔꯦꯁꯥꯔ ꯇꯧꯔꯤꯁꯦ, ꯈꯨꯠꯁꯨ ꯈꯨꯠꯂꯥꯏ ꯊꯨꯅ ꯁꯥꯎꯁꯤꯅꯤ, ꯑꯊꯨꯕꯗ ꯁꯥꯎꯁꯤꯅ꯫ ꯀꯔꯤꯒꯤꯅꯣ ꯑꯊꯨꯕꯗ ꯁꯥꯎ ꯍꯥꯏꯔꯤꯁꯦ? ꯁꯣꯝꯗꯅꯕꯨ ꯏꯔꯥꯟꯒ ꯃꯊꯧ ꯇꯥꯗꯦ, ꯏꯔꯥꯟ ꯃꯔꯥꯏꯅ ꯉꯥꯡꯉꯤꯗꯣ ꯉꯥꯡꯗꯅ ꯂꯩꯖꯅꯤ, ꯃꯥꯒꯤ ꯁꯤꯛꯁ ꯗꯤꯃꯥꯟꯗꯨ, ꯗꯤꯃꯥꯟ ꯇꯔꯨꯛꯇꯨ ꯃꯔꯥꯏꯅ ꯇꯧꯗꯅ ꯂꯩꯖꯅꯤ, ꯑꯩꯈꯣꯏ ꯁꯣꯝꯗ ꯈꯨꯠꯁꯨ ꯈꯨꯠꯂꯥꯏ ꯁꯥꯎꯁꯤꯅꯤ꯫ ꯀꯔꯤꯒꯤꯅꯣ? ꯏꯔꯥꯟꯒꯤ ꯃꯊꯛꯁꯤꯗ ꯆꯥꯎꯅ, ꯏꯔꯥꯟꯅ ꯍꯧꯖꯤꯛꯀꯤ ꯃꯥꯒꯤ ꯖꯃꯤꯟꯒꯤ ꯁꯦꯅꯥ, ꯁ꯭ꯊꯜ ꯁꯦꯅꯥ ꯍꯥꯏ, ꯒ꯭ꯔꯥꯎꯟ ꯐꯣꯔꯁ, ꯀꯔꯤꯒꯤꯅꯣ ꯔꯦꯗꯤꯗ ꯊꯝꯃꯤꯕ ꯍꯥꯏ? ꯂꯣꯏꯅ ꯔꯦꯗꯤꯅꯤ, Aꯗꯒꯤ Z ꯐꯥꯎ ꯔꯦꯗꯤꯅꯤ꯫ ꯉꯁꯤ ꯑꯃꯨꯛꯀ ꯏꯔꯥꯟꯒꯤ ꯁꯨꯄ꯭ꯔꯤꯝ ꯂꯤꯗꯔꯅ ꯀꯃꯥꯟꯗꯣ ꯇꯔꯨꯛ ꯑꯅꯧꯕ ꯑꯃꯨꯛꯀ ꯑꯦꯄꯣꯏꯟ ꯇꯧꯕꯒꯤ ꯋꯥꯅꯤ ꯏꯔꯥꯟꯒꯤ꯫ Khamenei appoint six new top military commander. ꯑꯁꯤꯅ ꯀꯔꯝ ꯀꯔꯝꯕꯅꯣ? General Staff, IRGC and Basij, ꯑꯁꯤꯒꯤ ꯑꯅꯤꯁꯤꯗ ꯀꯃꯥꯟꯗꯣ ꯇꯔꯨꯛ ꯑꯅꯧꯕ ꯂꯤꯗꯔ ꯃꯨꯖꯇꯕꯥ ꯈꯥꯃꯤꯅꯤꯒꯤ ꯇꯔꯞꯇꯒꯤ ꯏꯁꯨ ꯇꯧꯔꯤꯕꯅꯤ ꯑꯁꯤꯒꯤ ꯑꯣꯔꯗꯔ ꯑꯁꯦ꯫ ꯀꯔꯤꯒꯤꯅꯣ? ꯁꯤꯗ ꯃꯅꯨꯡꯗ ꯄꯣꯏꯟ ꯑꯃ ꯂꯩ ꯌꯥꯕ, ꯃꯅꯨꯡꯗ ꯄꯣꯏꯟ ꯑꯃ ꯂꯩ꯫ ꯀꯔꯤꯒꯤ ꯍꯥꯏꯗꯤ ꯐꯤꯕꯝꯁꯤ ꯏꯆꯥ ꯆꯥꯗ꯭ꯔꯕ꯫ ꯁꯣꯝꯗ ꯒꯥꯖꯥ ꯄꯤꯁ ꯗꯤꯜ 15, ꯗꯣꯅꯥꯜꯗ ꯇ꯭ꯔꯝꯞꯅ ꯀꯟꯇ꯭ꯔꯤ ꯀꯌꯥ ꯑꯃꯒ ꯐꯝꯂꯦꯒ ꯒꯥꯖꯥꯒꯤ ꯄꯤꯁ ꯗꯤꯜ ꯍꯥꯏꯅ 15 ꯄꯣꯏꯟ ꯊꯝꯂꯝꯕꯗꯨ ꯅꯦꯇꯟꯌꯥꯍꯨꯅ ꯐ꯭ꯔꯪ ꯂꯥꯎ ꯀꯟꯊꯣꯔꯛꯂꯦ, ꯑꯦꯛ ꯅꯝꯕꯔꯗ ꯑꯩꯈꯣꯏ ꯌꯥꯗꯦ ꯍꯥꯏꯅ꯫ ꯍꯃꯥꯁꯅ ꯈꯨꯠꯁꯨ ꯈꯨꯠꯂꯥꯏ ꯊꯝꯂꯣꯏ ꯍꯥꯏꯔꯝꯕꯗꯒꯤ ꯊꯝꯂꯅꯤ ꯍꯥꯏꯔꯛꯄꯒꯤ ꯃꯇꯨꯡꯗ ꯅꯦꯇꯟꯌꯥꯍꯨꯅ ꯐ꯭ꯔꯪ ꯂꯥꯎ ꯀꯟꯊꯣꯔꯛꯂꯦ, "ꯑꯩꯈꯣꯏ ꯑꯗꯨꯒꯨꯝꯕ ꯗꯤꯜꯗꯨ ꯑꯩꯈꯣꯏ ꯌꯥꯗꯦ, ꯑꯩꯈꯣꯏ ꯈꯪꯗꯦ, ꯅꯪ ꯀꯅꯥꯅꯣ?" ꯍꯥꯏꯅ ꯍꯪꯂꯛꯂꯦ꯫ ꯋꯥꯔꯤꯝꯅꯤ ꯍꯥꯏꯔꯤꯕ, ꯋꯥꯔꯤꯝꯅꯤ, ꯀ꯭ꯂꯤꯌꯥꯔ ꯍꯥꯏꯔꯤꯕꯅꯤ, "ꯑꯩꯈꯣꯏ ꯑꯗꯨꯒꯤ ꯗꯤꯜꯗꯨ ꯃꯣꯏ ꯈꯪꯗꯦ" ꯍꯥꯏꯅ꯫ ꯍꯃꯥꯁꯇꯨ ꯇꯤꯗꯤ ꯍꯥꯟꯅ ꯀꯔꯤꯝꯇ ꯍꯦꯛ ꯑꯌꯨꯛ ꯃꯤꯠ ꯄꯥꯡꯈꯠꯂꯛꯄꯗ ꯈꯨꯠꯁꯨ ꯈꯨꯠꯂꯥꯏ ꯊꯝꯕ ꯃꯊꯧ ꯇꯥꯅꯤ ꯁꯤꯅꯤ꯫ ꯀꯔꯤꯝꯇ ꯃꯥꯅ ꯑꯁꯤꯅꯤ, ꯀꯔꯤꯝꯇ ꯑꯇꯩ ꯍꯥꯟꯅ ꯌꯥꯎꯖꯟꯗꯕꯤ ꯑꯍꯥꯟꯕꯗ ꯁꯤꯔꯩ ꯈꯨꯠꯁꯨ ꯈꯨꯠꯂꯥꯏ ꯁꯤ ꯍꯥꯏꯅ ꯄꯤꯖꯜꯂꯨꯁꯤꯅꯤ ꯍꯥꯏꯔꯤꯁꯦ ꯅꯦꯇꯟꯌꯥꯍꯨꯅ꯫ ꯍꯃꯥꯁꯅ ꯍꯥꯏꯔꯤꯕꯅꯕꯨ ꯊꯝꯕ ꯍꯧꯔꯒꯦ, ꯐꯣꯛꯄ ꯍꯧꯔꯣ ꯁꯤꯅꯤ꯫ ꯅꯦꯇꯟꯌꯥꯍꯨꯅ ꯍꯥꯏꯔꯤꯕꯅꯕꯨ ꯊꯝꯂꯣ ꯍꯥꯟꯅ, ꯊꯝꯂꯣ ꯍꯥꯟꯅ꯫ ꯄꯤꯁ ꯗꯤꯜ ꯅꯠꯇ꯭ꯔꯣ ꯒꯥꯖꯥꯗ ꯇꯧꯈ꯭ꯔꯤꯁꯦ? ꯒꯥꯖꯥꯗ ꯇꯧꯈ꯭ꯔꯤꯁꯤ ꯗꯤꯜ ꯅꯠꯇ꯭ꯔꯣ? ꯅꯣꯡꯃꯩ ꯀꯥꯞꯅꯗꯕꯤ, ꯈꯠꯅꯗꯕꯤ ꯍꯥꯏꯅ ꯌꯦꯂꯣ ꯂꯥꯏꯟ ꯍꯥꯏꯅ ꯅꯥꯏꯅꯈ꯭ꯔꯤꯕ ꯅꯠꯇ꯭ꯔꯣ? ꯁꯥꯎꯠ ꯂꯦꯕꯅꯟꯗꯁꯨ ꯅꯣꯡꯃꯩ ꯀꯥꯞꯅꯗꯕꯤ, ꯅꯪꯒ ꯑꯩꯒ ꯀꯥꯞꯅꯗꯕꯤ, ꯁꯤ ꯌꯦꯂꯣ ꯂꯥꯏꯟꯅꯤ, ꯁꯤꯗ ꯅꯪꯅ ꯁꯣꯝ ꯂꯦꯞꯂꯣ, ꯑꯩꯅ ꯁꯣꯝ ꯂꯦꯞꯂꯣ, ꯑꯗꯨꯝ ꯌꯦꯡꯅꯗꯅ ꯂꯩꯁꯦ ꯍꯥꯏꯅꯔꯤꯕ ꯅꯠꯇ꯭ꯔꯣ? ꯀꯔꯤꯒꯤꯅꯣ ꯀꯥꯞꯄꯤꯕ ꯍꯥꯏ? ꯑꯥꯔꯇꯤꯂꯔꯤ ꯁꯦꯜ ꯉꯁꯤ ꯒꯥꯖꯥ ꯃꯅꯨꯡꯗ, ꯋꯦꯁ ꯕꯦꯡꯗ ꯀꯔꯤꯒꯤꯅꯣ ꯖꯨꯂꯨꯝ ꯇꯧꯔꯤꯕ ꯍꯥꯏ? ꯁꯥꯎꯠ ꯂꯦꯕꯅꯟꯗ ꯀꯔꯤꯒꯤꯅꯣ? ꯁꯤꯔꯤꯌꯥꯒꯤ ꯀꯨꯅꯤꯇ꯭ꯔꯥ ꯌꯧꯅ ꯆꯪꯁꯤꯜꯂꯨꯔꯤꯕ ꯍꯥꯏ ꯀꯔꯤꯒꯤꯅꯣ? ꯖꯦꯁꯥ ꯄꯣꯏꯟ ꯑꯃ ꯂꯩꯌꯦ꯫ ꯃꯤꯗꯜ ꯏꯁꯁꯤꯗ, ꯁꯤꯒꯤ ꯔꯤꯖꯟꯁꯤꯗ, ꯁꯤꯒꯤ ꯐꯤꯂꯤꯁꯇꯤꯟ ꯍꯥꯏꯔꯤꯕ ꯃꯐꯝꯁꯤꯗ, ꯁꯤꯒꯤ ꯒꯜꯐꯁꯤꯗ ꯑꯆꯧꯕ ꯊꯧꯗꯣꯛ ꯑꯃ ꯊꯣꯛꯀꯗꯧꯔꯝꯅꯤ꯫ ꯍꯟꯗꯛ ꯊꯣꯛꯀꯗꯧꯔꯝꯅꯤ, ꯁꯣꯏꯗ꯭ꯔꯕꯅꯤ꯫ ꯑꯃꯦꯔꯤꯀꯥꯒꯨꯝꯕꯅ ꯃꯅꯤꯡ ꯍꯜꯈ꯭ꯔꯤꯕ ꯑꯗꯨꯝ ꯍꯜꯈ꯭ꯔꯤꯕ꯭ꯔꯣ? ꯏꯔꯥꯟꯅ ꯁꯤꯒꯤ ꯔꯤꯖꯟꯁꯤꯗ ꯂꯩꯔꯤꯕ ꯃꯥꯒꯤ ꯕꯦꯁ ꯄꯨꯝꯅꯃꯛ ꯅꯁꯇ ꯅꯥꯕꯨꯠ ꯇꯧꯈ꯭ꯔꯕꯅꯤ꯫ ꯅꯁꯇ ꯅꯥꯕꯨꯠ꯫ ꯏꯃꯦꯖꯦꯁ, ꯁꯦꯇꯦꯂꯥꯏꯠ ꯏꯃꯦꯖꯦꯁ, ꯐꯣꯇꯣ ꯂꯣꯏꯅ ꯔꯤꯂꯤꯁ ꯇꯧꯈ꯭ꯔꯕꯅꯤ ꯏꯔꯥꯟ ꯃꯤꯗꯤꯌꯥꯒꯤ ꯇꯔꯞꯇꯒꯤ꯫ ꯕꯍꯔꯦꯟ, ꯀꯇꯔ, ꯀꯨꯋꯦꯠ, ꯏꯔꯕꯤꯜ, ꯖꯣꯔꯗꯥꯟ ꯂꯣꯏꯅꯃꯛ ꯇꯧꯈ꯭ꯔꯕꯅꯤ꯫ ꯑꯃ ꯐꯥꯎꯕ ꯂꯩꯇ꯭ꯔꯕꯅꯤ꯫ ꯃꯥꯒꯤ ꯔꯥꯗꯥꯔ ꯐꯥꯗꯥꯔ Aꯗꯒꯤ Z ꯐꯥꯎꯕ ꯇꯣꯇꯦꯂꯤ ꯗꯤꯁꯇ꯭ꯔꯣꯏ꯫ ꯑꯗꯨ ꯄꯨꯝꯅꯃꯛꯇꯨ ꯌꯦꯡꯂꯒꯅꯤ ꯑꯃꯦꯔꯤꯀꯥꯅ ꯃꯅꯤꯡ ꯍꯜꯈ꯭ꯔꯤꯕ ꯍꯥꯏ꯫ ꯑꯗꯨꯝ ꯃꯅꯤꯡ ꯍꯜꯂꯤꯕ ꯅꯠꯇꯦ, ꯁꯨꯄꯔ ꯄꯥꯋꯔꯅꯤ, ꯃꯥꯒꯤ ꯏꯖꯠ ꯂꯩꯇ꯭ꯔꯥ? ꯑꯃꯦꯔꯤꯀꯥꯒꯤ ꯏꯖꯠ ꯂꯩꯇ꯭ꯔꯣ ꯋꯥꯔꯜꯁꯤꯗ? ꯁꯨꯄꯔ ꯄꯥꯋꯔꯅ ꯍꯦꯟꯅ ꯃꯨꯛꯇꯅ ꯂꯩꯔꯤꯕꯅꯤ ꯆꯩꯅꯥ, ꯔꯁꯤꯌꯥꯒꯤ ꯃꯃꯥꯡꯗ꯫ ꯃꯥꯒꯨꯝꯕꯅ ꯏꯔꯥꯟꯒꯤ ꯃꯃꯥꯡꯗ ꯍꯦꯛꯇ ꯁꯦꯂꯦꯟꯗꯔ ꯇꯧꯔꯒ ꯃꯅꯤꯡ ꯍꯜꯕ ꯌꯥꯕ꯭ꯔꯥ? ꯃꯉꯣꯟꯗ ꯄꯣꯠ ꯂꯩꯇ꯭ꯔꯦ꯫ ꯃꯉꯣꯟꯗ ꯏꯔꯥꯟꯒ ꯂꯥꯟ ꯇꯧꯅꯤꯡꯉꯥꯏ ꯄꯩꯁꯥ ꯂꯩꯇ꯭ꯔꯦ, ꯄꯣꯠ ꯂꯩꯇ꯭ꯔꯦ, ꯈꯨꯠꯁꯨ ꯈꯨꯠꯂꯥꯏ ꯂꯩꯇ꯭ꯔꯦ꯫ ꯑꯗꯨ ꯁꯦꯝꯒꯠ ꯁꯥꯒꯠꯄꯒꯤ ꯃꯅꯤꯡ ꯍꯜꯂꯤꯕꯅꯤ꯫ ꯃꯅꯤꯡ ꯍꯜꯕꯒ ꯏꯔꯥꯟꯒꯤ ꯗꯤꯃꯥꯟꯗꯣ, ꯃꯥꯏ ꯗꯤꯃꯥꯟꯗꯣ ꯇꯧꯗꯨꯅ ꯂꯩꯖꯅꯤ, ꯃꯋꯥ ꯂꯧꯗꯦ꯫ ꯅꯪ ꯈꯨꯠꯁꯨ ꯈꯨꯠꯂꯥꯏ ꯁꯥꯎ, ꯂꯦꯞꯀꯅꯨ ꯍꯥꯏꯈ꯭ꯔꯤꯗꯨ ꯀꯔꯤꯒꯤꯅꯣ? ꯕꯦꯟ ꯒꯨꯔꯤꯌꯥꯟ ꯑꯦꯌꯥꯔꯄꯣꯔꯠꯇꯒꯤ ꯑꯃꯦꯔꯤꯀꯥꯒꯤ C-17 ꯃꯈꯣꯏꯒꯤ ꯔꯤꯐ꯭ꯌꯨꯂꯤꯡ ꯑꯦꯌꯥꯔꯀ꯭ꯔꯥꯐ 100ꯒꯤ ꯃꯊꯛꯇꯅꯤ꯫ ꯅꯣꯡꯃ ꯅꯤꯅꯤ ꯅꯍꯥꯟ ꯄꯥꯏꯊꯣꯛꯎꯔꯦ ꯌꯨꯔꯣꯞ ꯂꯣꯝꯗ, ꯍꯧꯖꯤꯛ ꯑꯃꯨꯛꯀ ꯂꯣꯏꯅ ꯄꯥꯏꯁꯤꯜꯂꯛꯈ꯭ꯔꯦ꯫ ꯍꯧꯖꯤꯛ ꯏꯔꯥꯟꯒꯤ ꯃꯊꯛꯇ ꯂꯥꯟ ꯇꯧꯕꯒꯤꯗꯃꯛꯇ ꯏꯖꯔꯥꯌꯦꯜ ꯇꯣꯇꯦꯜ ꯔꯦꯗꯤꯗꯅꯤ, ꯐꯨꯜ ꯔꯦꯗꯤꯗ ꯂꯩꯔꯤꯕꯅꯤ꯫ ꯉꯁꯤ, ꯍꯌꯦꯡ, ꯍꯧꯖꯤꯛ, ꯍꯧꯔꯦꯟ, ꯑꯦꯅꯤ ꯇꯥꯏꯝꯗ ꯇꯧꯕ ꯌꯥꯏ꯫ ꯅꯦꯇꯟꯌꯥꯍꯨꯅ ꯍꯥꯏꯔꯤꯕ, ꯍꯧꯖꯤꯛ ꯗꯣꯅꯥꯜꯗ ꯇ꯭ꯔꯝꯞꯗꯤ ꯏꯔꯥꯟꯒꯤ ꯅ꯭ꯌꯨꯀ꯭ꯂꯤꯌꯔ ꯐꯦꯁꯤꯂꯤꯇꯤ ꯂꯣꯏꯅ ꯇꯣꯏꯈ꯭ꯔꯦ꯫ ꯏꯔꯥꯟꯒꯤ ꯏꯁꯐꯥꯍꯥꯟ ꯑꯣꯏꯒꯦꯔꯥ, ꯅꯥꯇꯥꯟꯁ ꯑꯣꯏꯒꯦꯔꯥ, ꯐꯨꯔꯗꯣ ꯑꯣꯏꯒꯦꯔꯥ, ꯂꯣꯏꯅ ꯃꯈꯣꯏꯒꯤ GBU-57ꯅ ꯄꯨꯔꯥ ꯍꯟꯊꯗꯅ ꯄꯨꯔꯥ ꯊꯨꯒꯥꯏꯔꯝꯃꯕꯅꯤ꯫ ꯏꯔꯥꯟꯒ ꯅ꯭ꯌꯨꯀ꯭ꯂꯤꯌꯔꯒꯤ ꯃꯇꯥꯡꯗ ꯋꯥꯔꯤ ꯁꯥꯟꯅꯕꯒꯤ ꯃꯊꯧ ꯇꯥꯗ꯭ꯔꯦ꯫ ꯍꯧꯖꯤꯛ ꯏꯔꯥꯟ ꯁ꯭ꯇ꯭ꯔꯦꯠ ꯑꯣꯐ ꯍꯣꯔꯃꯨꯖ ꯍꯥꯡꯉꯨ ꯁꯤꯅꯤ꯫ ꯑꯃꯦꯔꯤꯀꯥ ꯅꯥꯟꯊꯣꯛꯂꯦ꯫ ꯅꯦꯇꯟꯌꯥꯍꯨꯅ ꯍꯥꯏꯔꯤꯕꯅꯕꯨ ꯏꯔꯥꯟ ꯅ꯭ꯌꯨꯀ꯭ꯂꯤꯌꯔ ꯄ꯭ꯔꯣꯒ꯭ꯔꯥꯝ ꯂꯩꯔꯤ, ꯏꯔꯥꯟ ꯅ꯭ꯌꯨꯀ꯭ꯂꯤꯌꯔ ꯄ꯭ꯔꯣꯒ꯭ꯔꯥꯝ ꯇꯧꯕ ꯌꯥꯔꯣꯏ, ꯌꯨꯔꯦꯅꯤꯌꯝ ꯏꯟꯔꯤꯆꯃꯦꯟ ꯇꯧꯕ ꯌꯥꯔꯣꯏ ꯍꯥꯏꯅ ꯅꯦꯇꯟꯌꯥꯍꯨꯒꯤ ꯇꯔꯞꯇ ꯑꯃꯨꯛꯀ ꯋꯥꯁꯤ ꯂꯥꯛꯂꯛꯑꯦꯕ꯫ ꯁꯣꯝꯗꯅꯕꯨ ꯍꯥꯏꯔꯦ, ꯑꯃꯦꯔꯤꯀꯥꯅ ꯑꯩꯈꯣꯏꯅ ꯂꯪꯊꯔꯝꯃꯕꯅꯤ, ꯃꯈꯣꯏꯒꯤ ꯅ꯭ꯌꯨꯀ꯭ꯂꯤꯌꯔ ꯐꯦꯁꯤꯂꯤꯇꯤ ꯂꯣꯏ ꯊꯨꯒꯥꯏꯔꯝꯂꯦ꯫ ꯍꯧꯖꯤꯛ ꯏꯔꯥꯟꯒ ꯅ꯭ꯌꯨꯀ꯭ꯂꯤꯌꯔꯒꯤ ꯃꯇꯥꯡꯗ ꯗꯤꯜ ꯂꯥꯡ ꯂꯩꯇ꯭ꯔꯦ, ꯍꯧꯖꯤꯛ ꯁ꯭ꯇ꯭ꯔꯦꯠ ꯑꯣꯐ ꯍꯣꯔꯃꯨꯖ ꯍꯥꯡꯉꯨ ꯁꯤꯅꯥꯕ ꯗꯣꯅꯥꯜꯗ ꯇ꯭ꯔꯝꯞꯅ ꯍꯥꯏꯔꯤꯁꯦ꯫ ꯅꯦꯇꯟꯌꯥꯍꯨꯅ ꯍꯥꯏꯔꯤꯅꯕꯨ ꯅ꯭ꯌꯨꯀ꯭ꯂꯤꯌꯔ ꯀꯔꯤꯒꯤ ꯂꯩꯔꯤ, ꯃꯈꯣꯏꯗ ꯌꯨꯔꯦꯅꯤꯌꯝ ꯂꯩꯔꯤ, ꯃꯥꯗ꯭ꯔꯦ ꯄ꯭ꯔꯣꯒ꯭ꯔꯥꯝ ꯂꯩꯔꯤ, ꯑꯃ ꯂꯩꯔꯤ, ꯇꯧꯈꯤꯅꯤ ꯁꯤꯅ꯫ ꯑꯗꯨꯒꯤ ꯃꯃꯤꯡ ꯀꯔꯤꯅꯣ? ꯑꯩ ꯅꯥꯟꯊꯣꯛꯂꯒꯦ, ꯅꯪ ꯇꯧꯔꯛꯂꯣ, ꯃꯇꯨꯡꯂꯣꯝꯗ ꯑꯩ ꯁꯧꯒꯠꯂꯛꯂꯒꯦ ꯁꯤꯅꯥꯕ꯫ ꯄꯣꯏꯟꯠꯅꯤ ꯁꯤ, ꯂꯣꯀꯦꯜꯅꯤ ꯑꯩꯅ ꯍꯥꯏꯔꯤꯁꯦ, ꯃꯌꯥꯝ ꯈꯪꯅꯕ ꯍꯥꯏꯅ꯫ ꯃꯌꯥꯝ ꯈꯪꯅꯕ ꯍꯥꯏꯅꯅꯦ ꯑꯩꯅ ꯍꯥꯏꯔꯤꯕꯅꯦꯕ, ꯏꯆꯤꯟ ꯏꯅꯥꯎ ꯃꯈꯩꯗ, ꯑꯩꯒꯤ ꯄꯥꯎꯁꯦ ꯇꯥꯕꯤꯔꯤꯕ ꯑꯍꯜ ꯂꯃꯟ, ꯑꯣꯖꯥ ꯒꯨꯔꯨ ꯃꯈꯩꯗ꯫ ꯑꯗꯨꯅ ꯃꯈꯣꯏꯒꯤ ꯄ꯭ꯂꯦꯅꯤꯡꯁꯦ, ꯑꯃꯦꯔꯤꯀꯥ ꯑꯩ ꯅꯥꯟꯊꯣꯛꯂꯒꯦ, ꯑꯩ ꯈꯨꯠꯁꯨ ꯈꯨꯠꯂꯥꯏ ꯀꯟꯅ ꯁꯥꯍꯜꯒꯦ, ꯏꯖꯔꯥꯌꯦꯜ ꯅꯪ ꯂꯥꯟ ꯇꯧꯕ ꯍꯧꯔꯣ, ꯑꯗꯨꯒ ꯑꯩ ꯃꯇꯨꯡꯂꯣꯝꯗꯒꯤ ꯅꯪꯒꯤ ꯁꯞꯄꯣꯔꯠ ꯇꯧꯔꯛꯑꯒꯦ ꯍꯥꯏꯅ꯫ ꯃꯥ ꯑꯐꯕꯁꯨ ꯁꯥꯍꯧꯔꯦ, ꯏꯖꯔꯥꯌꯦꯜꯒꯤ ꯌꯩꯅ ꯍꯧꯔꯦ ꯍꯥꯏꯅ꯫ ꯑꯗꯨ ꯏꯔꯥꯟꯁꯨ ꯉꯥꯏꯔꯤꯕꯅꯤ ꯑꯗꯨꯒꯤꯗꯣ꯫ ꯏꯖꯔꯥꯌꯦꯜꯁꯤꯅ ꯑꯃꯨꯛꯇ ꯍꯧꯔꯛꯄ ꯍꯥꯏꯅꯅꯦ, ꯏꯔꯥꯟꯁꯨꯅꯦ ꯇꯁꯕꯤ ꯆꯠꯂꯒ ꯉꯥꯏꯔꯤꯕꯅꯤ꯫ ꯏꯔꯥꯟꯁꯨ ꯉꯥꯏꯔꯤꯕꯅꯤ꯫ ꯅꯪꯅ ꯇꯨꯝꯈ꯭ꯔꯦ ꯇꯨꯝꯈ꯭ꯔꯣ, ꯑꯩꯅ ꯇꯨꯝꯈ꯭ꯔꯦ ꯇꯨꯝꯈ꯭ꯔꯦ ꯀꯥꯏꯅ꯫ ꯑꯗꯨꯒ ꯍꯧꯖꯤꯛꯁꯤꯗ ꯃꯈꯣꯏꯒꯤ ꯃꯛꯀꯥ ꯄꯤꯁ ꯑꯃ ꯄꯤꯁ ꯍꯥꯏꯅ ꯇꯧꯔꯤꯕ ꯑꯍꯤ ꯏꯔꯥꯟꯒꯤ ꯁꯨꯗꯥꯗꯅꯤ, ꯏꯆꯤꯟ ꯏꯅꯥꯎ ꯃꯌꯥꯝ꯫ ꯏꯔꯥꯟꯕꯨ ꯀꯤꯕꯅꯅꯤ꯫ ꯈꯪꯉꯤꯕ꯭ꯔꯥꯅꯦ? ꯏꯔꯥꯟꯒꯤ ꯍꯧꯖꯤꯛꯀꯤ ꯃꯈꯣꯏꯒꯤ ꯐꯣꯔꯦꯟ ꯃꯤꯅꯤꯁꯇꯔꯒꯤ ꯁ꯭ꯄꯣꯛꯁꯄꯔꯁꯟꯗꯨꯅ ꯍꯥꯏꯔꯤꯗꯨꯅꯕꯨ ꯍꯧꯖꯤꯛꯇ ꯆꯨꯝꯅ ꯈꯥꯎ ꯄꯥꯏꯔꯤ ꯍꯥꯏ꯫ ꯅꯍꯥꯟꯗꯒꯤ ꯈꯥꯎ ꯄꯥꯏꯕꯗꯨꯅꯗꯤ ꯁꯤꯅꯗꯤ ꯈꯪꯕ ꯉꯝꯂꯦ, ꯃꯃꯥꯡꯗ ꯈꯥꯎ ꯄꯥꯏꯔꯝꯕꯗꯨꯅ ꯃꯤꯗꯜ ꯏꯁꯄꯨ ꯉꯥꯛ ꯁꯦꯜꯕ ꯉꯝꯈꯤꯗ꯭ꯔꯦ꯫ ꯑꯗꯨꯅ ꯃꯔꯝ ꯑꯣꯏꯔꯒ ꯍꯧꯖꯤꯛ ꯅꯧꯅ ꯑꯃꯨꯛꯀ ꯈꯥꯎ ꯄꯥꯏꯔꯛꯏꯕꯅꯤ ꯁꯤꯅꯤ꯫ ꯀꯔꯤ ꯀꯔꯤꯗꯤ ꯑꯃꯦꯔꯤꯀꯥꯅ ꯃꯈꯣꯏꯕꯨ ꯁꯦꯀ꯭ꯌꯨꯔꯤꯇꯤ ꯄꯤꯕ ꯉꯝꯈꯤꯗꯕ? ꯅꯥ ꯗꯨꯕꯥꯏꯕꯨ ꯄꯤꯕ ꯉꯝꯈꯤꯕ꯭ꯔꯥ, ꯅꯥ ꯕꯦꯍꯔꯟꯕꯨ, ꯅꯥ ꯁꯥꯎꯗꯤꯕꯨ, ꯅꯥ ꯀꯇꯔꯕꯨ, ꯅꯥ ꯀꯨꯋꯦꯠꯄꯨ, ꯀꯅꯥꯕꯨ ꯄꯤꯕ ꯉꯝꯈꯤ? ꯀꯅꯥꯝꯇ ꯄꯤꯕ ꯉꯝꯈꯤꯗꯦ꯫ ꯏꯔꯥꯟꯒꯤ ꯃꯤꯁꯥꯏꯜ ꯗ꯭ꯔꯣꯟ ꯄꯨꯝꯅꯃꯛ ꯑꯃꯦꯔꯤꯀꯥꯒꯤ ꯕꯦꯁꯇ ꯍꯤꯠ ꯑꯣꯏꯔꯣꯏ꯫ ꯑꯃꯦꯔꯤꯀꯥ ꯃꯁꯥꯒꯤ ꯕꯦꯁ ꯐꯥꯎ ꯉꯥꯛ ꯁꯦꯜꯕ ꯉꯝꯈꯤꯗ꯭ꯔꯦ꯫ ꯀꯗꯥꯏꯗꯒꯤ ꯑꯇꯩ ꯗꯦꯁꯀꯤ, ꯃꯥꯅ ꯂꯩꯔꯤꯕ ꯗꯦꯁ ꯃꯈꯩꯗꯨꯕꯨ ꯀꯗꯥꯏꯗꯒꯤ ꯃꯥ ꯁꯦꯀ꯭ꯌꯨꯔꯤꯇꯤ ꯄꯤꯕ ꯉꯝꯒꯗꯧꯕ? ꯁꯤꯁꯨ ꯉꯝꯂꯣꯏ꯫ ꯇꯠꯇꯅ ꯆꯥꯏꯗꯅ ꯆꯠꯈ꯭ꯔꯕꯅꯤ꯫ ꯃꯤꯗꯜ ꯏꯁꯇꯒꯤ ꯑꯃꯦꯔꯤꯀꯥꯒꯤ, ꯏꯔꯥꯟꯒꯤ ꯗꯥꯏꯔꯦꯛ ꯀ꯭ꯂꯤꯌꯥꯔꯅꯤ꯫ ꯏꯔꯥꯟꯒꯤ ꯁꯤꯛꯁ ꯗꯤꯃꯥꯟꯁꯤꯗ ꯀꯔꯤꯅꯣ ꯍꯥꯏꯕꯗ, ꯅꯪꯒꯤ ꯅꯦꯚꯤ, ꯅꯪꯒꯤ ꯑꯥꯔꯃꯤ ꯂꯣꯏꯅ ꯕꯣꯔꯤꯌꯥ ꯕꯤꯁꯇꯔ ꯂꯧꯊꯣꯛꯑꯒ ꯁꯤꯒꯤ ꯔꯤꯖꯟꯁꯤꯗ ꯄꯨꯡꯊꯣꯛ ꯊꯣꯛꯈ꯭ꯔꯣ ꯍꯥꯏꯅꯤ꯫ ꯃꯉꯛꯁꯝ ꯄꯥꯏꯔꯒ ꯏꯜꯂꯤꯕꯅꯤ꯫ ꯃꯥꯒꯤ ꯉꯁꯥꯏꯒꯤ ꯗꯤꯃꯥꯟ ꯇꯔꯨꯛꯇꯣ ꯃꯉꯛꯁꯝ ꯄꯥꯏꯔꯒ ꯏꯜꯕꯒꯨꯝꯕꯅꯤꯅꯦ꯫ ꯋꯤꯗꯥꯎꯠ ꯀꯟꯗꯤꯁꯟꯗ ꯐ꯭ꯔꯤꯖ ꯑꯣꯏꯈꯤꯕ ꯄꯩꯁꯥ ꯄꯤꯊꯣꯔꯛꯑꯣ ꯍꯥꯏꯔꯤꯕꯅꯤ, ꯀꯟꯗꯤꯁꯟ ꯑꯃꯐꯥꯎ ꯊꯝꯗꯕꯤꯗ꯫ ꯑꯗꯨꯒ ꯏꯔꯥꯟ ꯃꯅꯨꯡꯗ ꯖꯨꯠ ꯗꯦꯃꯦꯖ ꯑꯣꯏꯈ꯭ꯔꯤꯗꯣ, ꯗꯦꯃꯦꯖ ꯃꯈꯣꯏꯅ ꯁ꯭ꯇ꯭ꯔꯥꯏꯛ ꯇꯧꯔꯝꯃꯤꯗꯣ, ꯑꯗꯨꯒꯤ ꯄꯩꯁꯥ ꯂꯣꯏꯅ ꯄꯤꯔꯛꯎ ꯍꯥꯏꯔꯤꯕꯅꯤ꯫ ꯀꯌꯥꯝ ꯄꯋꯥꯔꯗꯅꯣ ꯌꯦꯡꯉꯨ ꯏꯔꯥꯟꯅ ꯉꯥꯡꯈ꯭ꯔꯤꯗꯣ꯫ ꯑꯗꯨꯁꯨ ꯁꯨꯄ꯭ꯔꯤꯝ ꯄꯋꯥꯔ ꯍꯥꯏꯕ꯭ꯔꯥ, ꯁꯨꯄꯔ ꯄꯋꯥꯔ ꯍꯥꯏꯕ꯭ꯔꯥ, ꯃꯌꯥꯝꯅ ꯍꯥꯏꯅꯕꯅꯤ, ꯐꯥꯗꯔꯂꯦꯟ ꯁꯨꯄꯔ ꯄꯋꯥꯔ ꯍꯥꯏꯈ꯭ꯔꯥ, ꯑꯗꯨꯗ ꯍꯥꯏꯈ꯭ꯔꯤꯕꯅꯤ꯫ ꯑꯗꯨ ꯑꯣꯏꯔꯗꯤ ꯌꯦꯡꯈ꯭ꯔꯣ, ꯕꯖꯦꯠ ꯍꯥꯏꯕꯗꯨꯕꯨ ꯃꯈꯣꯏꯒꯤ ꯍꯧꯖꯤꯛꯀꯤ ꯅ꯭ꯌꯨ ꯌꯣꯔꯛ ꯇꯥꯏꯝꯁ, ꯃꯗꯩꯗꯤ ꯋꯥꯜ ꯁ꯭ꯇ꯭ꯔꯤꯠ ꯖꯔꯅꯦꯜꯗ ꯈꯔ ꯄꯨꯔꯥ ꯉꯝꯗ꯭ꯔꯦ, ꯂꯥꯟ ꯍꯥꯔꯤꯔꯦ ꯍꯥꯏꯅ ꯀ꯭ꯂꯤꯌꯥꯔ ꯑꯣꯏꯅ ꯏꯔꯛꯈ꯭ꯔꯕꯅꯤ꯫ ꯍꯦꯛꯇ ꯃꯌꯥꯝ ꯁꯥꯔꯆ ꯇꯧ, ꯑꯃꯦꯔꯤꯀꯥ ꯂꯥꯟ ꯉꯝꯗ꯭ꯔꯦ ꯏꯔꯥꯟꯒ ꯍꯥꯏꯅ꯫ ꯑꯗꯨ ꯉꯝꯁꯟꯅꯗ꯭ꯔꯤꯕ꯭ꯔꯥ? ꯁꯣꯝꯗꯅꯕꯨ ꯈꯨꯠꯁꯨ ꯈꯨꯠꯂꯥꯏ ꯁꯥꯎ ꯍꯥꯏꯅ ꯌꯥꯝ ꯀꯟꯅ ꯍꯥꯏꯔꯤꯗꯣ꯫ ꯈꯨꯠꯁꯨ ꯈꯨꯠꯂꯥꯏ ꯁꯥꯎ ꯍꯥꯏꯅ ꯃꯈꯣꯏꯒꯤ ꯍꯧꯖꯤꯛꯀꯤ ꯄꯦꯇ꯭ꯔꯤꯌꯣꯠ, ꯊꯥꯔ, ꯃꯗꯩꯗꯤ ꯇꯣꯝꯍꯣꯛ, ꯇꯣꯝꯍꯣꯛꯁꯤ ꯌꯥꯝꯅ ꯏꯝꯄꯣꯔꯇꯦꯟꯅꯤ ꯃꯈꯣꯏꯒꯤ꯫ ꯑꯗꯩꯗꯤ ꯑꯃꯅꯕꯨ ꯂꯣꯡ ꯔꯦꯟꯖ ꯀꯩꯅꯣꯝ ꯍꯥꯏ, ꯃꯤꯁꯥꯏꯜ ꯑꯃꯒ ꯂꯩ ꯃꯈꯣꯏꯒꯤ, ꯔꯤꯝ ꯍꯥꯏꯕ꯭ꯔꯥ ꯀꯩꯅꯣ꯫ ꯑꯗꯨ ꯄꯣꯠ ꯑꯍꯨꯝ ꯃꯔꯤꯁꯤ ꯌꯥꯝ ꯀꯟꯅ ꯁꯥꯎ ꯍꯥꯏꯔꯤꯕ꯫ 80%, 70% ꯍꯟꯗꯛꯀꯤ 12 ꯗꯦꯖ, 40 ꯗꯦꯖ, ꯃꯗꯩꯗꯤ ꯑꯔꯥꯡ ꯅꯍꯥꯟꯒꯤ ꯂꯥꯟꯁꯤꯗ ꯂꯣꯏꯈ꯭ꯔꯦ ꯃꯈꯣꯏꯒꯤ꯫ ꯑꯗꯨ ꯃꯈꯣꯏꯁꯨ ꯈꯪꯉꯤ, ꯏꯔꯥꯟꯗ ꯍꯧꯕ ꯍꯧꯔꯗꯤ ꯏꯔꯥꯟꯒꯤ ꯇꯔꯞꯇꯩ ꯐꯦꯁ 1, ꯐꯦꯁ 2, ꯐꯦꯁ 4, ꯐꯦꯁ 5 ꯍꯥꯏꯅ ꯐꯦꯁ 100 ꯐꯥꯎ ꯀꯥꯞꯂꯛꯀꯗꯧꯔꯤꯕ ꯃꯤꯁꯥꯏꯜ ꯑꯃꯁꯨꯡ ꯗ꯭ꯔꯣꯟꯗꯣ ꯃꯈꯣꯏꯒꯤ ꯑꯗꯨꯗ ꯃꯈꯣꯏꯒꯤ ꯄꯦꯅꯥ ꯈꯣꯡꯒꯅꯤ, ꯑꯗꯨ ꯃꯈꯣꯏ ꯈꯪꯉꯦꯕ꯫ ꯑꯗꯨꯅꯅꯤ ꯃꯅꯤꯡ ꯍꯜꯂꯤꯕ ꯍꯥꯏ꯫ ꯑꯗꯨ ꯑꯃꯨꯛꯀ ꯍꯧꯖꯤꯛ ꯌꯥꯝꯅ ꯀꯟꯅ ꯆꯣꯡꯂꯤ, ꯌꯥꯝꯅ ꯀꯟꯅ ꯏꯖꯔꯥꯌꯦꯜꯁꯤ ꯆꯣꯡꯂꯤ꯫ ꯑꯗꯨ ꯑꯩꯅꯁꯨ ꯁꯣꯟꯖꯔꯤꯁꯤ ꯀꯔꯤꯅꯣ ꯍꯥꯏꯕꯗ, ꯂꯥꯟ ꯄꯨꯝꯅꯃꯛꯁꯤꯗꯤ ꯏꯖꯔꯥꯌꯦꯜꯗꯩ ꯍꯧꯔꯛꯏꯕꯅꯤꯗꯣ, ꯑꯃꯦꯔꯤꯀꯥꯅ ꯃꯔꯛꯇꯒꯤ ꯍꯦꯛꯇ ꯑꯣꯛꯈ꯭ꯔꯤꯕꯅꯦꯕ꯫ ꯑꯗꯨ ꯑꯩꯅ ꯈꯜꯂꯤꯁꯤꯅꯕꯨ, ꯇꯧꯅꯔꯤꯕꯩ ꯇꯧꯅꯔꯤꯕꯅꯤ ꯏꯆꯤꯟ ꯏꯅꯥꯎ ꯃꯌꯥꯝ, ꯏꯖꯔꯥꯌꯦꯜꯅ ꯀꯔꯣꯝꯗꯅꯣ ꯆꯪꯈꯤꯗꯅ ꯏꯔꯥꯟꯁꯤꯗ ꯑꯦꯇꯦꯛ ꯑꯃ ꯑꯅꯤ ꯈꯛꯇꯪ ꯇꯧꯕꯤꯔꯨꯔꯗꯤ ꯌꯥꯝꯅ ꯐꯒꯅꯤ ꯍꯥꯏꯅ ꯈꯜꯂꯤ ꯑꯩꯒꯤ ꯍꯤꯁꯥꯕꯇꯗꯤ꯫ ꯏꯖꯔꯥꯌꯦꯜꯁꯤꯅ ꯍꯧꯖꯤꯛ ꯀꯔꯣꯝꯗꯩꯅꯣ ꯄꯥꯏꯖꯜꯈꯤꯗꯅ ꯇꯦꯍꯔꯥꯟꯁꯤꯗ ꯏꯔꯥꯟꯒꯤ IRGCꯒꯤ ꯂꯨꯆꯤꯡꯕ ꯑꯃ ꯑꯅꯤ ꯈꯛꯇꯪ ꯁꯍꯤꯗ ꯇꯧꯊꯣꯛꯄꯤꯔꯕ, ꯑꯗꯨ ꯑꯣꯏꯔꯗꯤ ꯍꯦꯛꯇ ꯈꯦꯂꯥꯁꯦ ꯍꯦꯛꯇ ꯅꯨꯡꯉꯥꯏꯔꯅꯤꯃꯤ꯫ ꯍꯥꯠꯍꯟꯅꯤꯡꯕ ꯅꯠꯇꯦ, ꯀꯔꯤꯒꯤ ꯍꯥꯏꯗꯤ ꯃꯈꯣꯏꯅ ꯆꯣꯡꯉꯤꯁꯦ ꯑꯃꯨꯛꯇꯪ ꯏꯔꯥꯟꯒꯤ ꯇꯔꯞꯇꯒꯤ ꯁꯕꯛꯇꯣ ꯌꯥꯝ ꯐꯖꯅ ꯑꯃꯨꯛꯇꯪ ꯏꯠꯄꯗꯣ, ꯑꯗꯨ ꯑꯩꯅ ꯌꯦꯡꯅꯤꯡꯉꯤꯕ꯫ ꯁꯦꯡꯅ ꯍꯥꯏꯔꯗꯤ, ꯀꯔꯤꯒꯤ ꯍꯥꯏꯔꯗꯤ ꯖꯤꯁ ꯇꯔꯥ ꯃꯈꯣꯏꯅ ꯍꯧꯖꯤꯛ ꯒꯥꯖꯥꯗ ꯖꯨꯂꯨꯝ ꯇꯧꯔꯤꯕ, ꯋꯦꯁ ꯕꯦꯡꯗ ꯖꯨꯂꯨꯝ ꯇꯧꯔꯤꯕ ꯌꯦꯡꯕ ꯉꯝꯗꯦ꯫ ꯌꯦꯡꯕ ꯉꯝꯗꯦ, ꯏꯆꯤꯟ ꯏꯅꯥꯎꯁꯤꯡ꯫ ꯑꯉꯥꯡ ꯑꯍꯜ ꯂꯃꯟꯗꯨ ꯅꯠꯇꯦ ꯑꯩꯅ ꯆꯥꯛꯈ꯭ꯔꯤꯁꯦ꯫ ꯑꯉꯥꯡ ꯄꯤꯛꯂ ꯄꯤꯛꯂꯕ, ꯑꯣꯟꯊꯣꯛꯅ ꯄꯤꯛꯈ꯭ꯔꯕ ꯍꯥꯏꯕꯗꯨꯕꯨ ꯆꯍꯤ ꯐꯥꯕ, ꯆꯍꯤ 2 ꯐꯥꯕ, ꯑꯗꯨꯏ ꯃꯊꯛꯇ ꯀꯥꯞꯂꯤꯕꯅꯤ ꯅꯣꯡꯃꯩ꯫ ꯑꯗꯨꯒꯤ ꯄꯥꯎ ꯑꯗꯨ ꯑꯩ ꯉꯁꯥꯏ ꯍꯥꯞꯀꯥꯏꯅ ꯇꯧꯔꯝꯃꯤ, ꯈꯪꯉꯤꯕ꯭ꯔꯥꯅꯦ? ꯑꯗꯨ ꯃꯃꯥꯡꯒꯤ ꯄꯥꯎꯅꯤꯀꯣ, ꯃꯗꯨ ꯍꯧꯖꯤꯛꯇ ꯄ꯭ꯔꯦꯁ ꯇꯤꯚꯤꯗꯒꯤ ꯐꯣꯡꯗꯣꯔꯛꯏꯕꯅꯤ ꯑꯗꯨꯒꯤ ꯄꯥꯎꯗꯣ꯫ ꯃꯤꯑꯣꯏ 20 ꯁꯤꯕꯒꯤ ꯋꯥꯗꯣ, ꯃꯃꯥꯡꯗ ꯃꯩ ꯆꯥꯛꯈꯤꯕꯗ ꯃꯤꯑꯣꯏ 20 ꯑꯃ ꯁꯤꯕꯒꯤ ꯋꯥꯅꯤ꯫ ꯃꯗꯨꯒꯤ ꯄꯥꯎꯗꯣ ꯑꯩꯅ ꯍꯥꯞꯂꯛꯇ꯭ꯔꯤꯗꯨꯅ ꯀꯔꯤꯒꯤꯅꯣ ꯍꯥꯏꯕꯗ, ꯃꯃꯥꯡꯒꯤ ꯄꯥꯎꯅꯤ, ꯈꯪꯉꯤꯕ꯭ꯔꯥꯅꯦ, ꯏꯆꯤꯟ ꯏꯅꯥꯎꯁꯤꯡꯅꯦ? ꯃꯃꯥꯡꯗ ꯑꯣꯏꯈꯤꯕ ꯄꯥꯎ, ꯃꯗꯨ ꯍꯧꯖꯤꯛꯇ ꯏꯟꯚꯦꯁꯇꯤꯒꯦꯁꯟ ꯇꯧꯔꯒꯅꯦ, ꯍꯧꯖꯤꯛꯇ ꯐꯣꯡꯗꯣꯔꯛꯏꯕꯅꯦꯕ꯫ ꯃꯗꯨ ꯑꯩꯅ ꯁꯤꯗ ꯂꯩꯕꯅꯤꯅ ꯑꯗꯨꯒꯤ ꯄꯥꯎꯗꯣ ꯑꯩꯅ ꯍꯥꯞꯇ꯭ꯔꯤꯕꯅꯦꯕ꯫ ꯑꯩ ꯉꯁꯥꯏꯅ ꯄꯥꯔꯝꯂꯦ, ꯕꯪꯒ꯭ꯂꯥꯗꯦꯁꯀꯤ ꯃꯤꯑꯣꯏ ꯀꯩꯅꯣꯝ ꯁꯤꯕꯗꯣ꯫ ꯑꯗꯨ ꯁꯤꯒꯤ ꯃꯐꯝꯅꯤꯅ ꯁꯤꯗꯩꯁꯨ ꯐꯣꯡꯗꯣꯔꯛꯄ ꯅꯠꯇꯦ, ꯄ꯭ꯔꯦꯁ ꯇꯤꯚꯤꯗ ꯏꯔꯥꯟꯒꯤ ꯇꯔꯞꯇꯩ ꯐꯣꯡꯗꯣꯔꯛꯏꯕꯅꯦ ꯑꯗꯨꯒꯤ ꯄꯥꯎꯗꯣ, ꯈꯪꯉꯤꯕ꯭ꯔꯥꯅꯦ? ꯑꯗꯨ ꯑꯜ ꯖꯖꯤꯔꯥ ꯑꯃ ꯑꯃꯗꯁꯨ ꯌꯥꯎꯗ꯭ꯔꯤ, ꯑꯜ ꯑꯔꯕꯤꯌꯥ ꯑꯃ ꯑꯃꯗꯁꯨ ꯌꯥꯎꯗ꯭ꯔꯤꯕ ꯑꯗꯨꯒꯤ ꯄꯥꯎꯗꯣ꯫ ꯑꯗꯨꯅ ꯑꯩꯅ ꯈꯖꯤꯛꯇꯪ ꯅꯤꯡꯍꯜꯂꯦꯒ ꯑꯗꯨꯒꯤ ꯄꯥꯎꯗꯣ ꯑꯩꯅ ꯍꯥꯞꯇꯕꯅꯦꯕ, ꯅꯠꯇ꯭ꯔꯗꯤ ꯉꯁꯥꯏ ꯍꯥꯞꯀꯦꯅ ꯈꯜꯂꯝꯃꯦꯕ꯫ ꯑꯗꯣ ꯍꯧꯖꯤꯛ ꯌꯦꯡꯉꯨ, ꯒꯖꯥꯒꯤ ꯄ꯭ꯂꯦꯟꯁꯤꯁꯨ ꯏꯖꯔꯥꯌꯦꯜꯒꯤ ꯇꯔꯞꯇꯒꯤ ꯄꯨꯔꯥ ꯀꯦꯟꯁꯦꯜ ꯇꯧꯈ꯭ꯔꯦ꯫ 15 ꯄꯣꯏꯟ ꯉꯁꯥꯏꯒꯤ ꯀꯟꯇ꯭ꯔꯤ ꯃꯌꯥꯝ ꯑꯃꯅ ꯈꯜꯂꯦꯒ ꯒꯖꯥ ꯄꯤꯁ ꯗꯤꯜ ꯍꯥꯏꯅ ꯇꯧꯔꯝꯕꯗꯣ, ꯑꯗꯨꯁꯨ ꯅꯦꯇꯟꯌꯥꯍꯨꯒꯤ ꯇꯔꯞꯇꯒꯤ ꯑꯩꯈꯣꯏ ꯌꯥꯗꯦ ꯍꯥꯏꯔꯛꯈ꯭ꯔꯦ꯫ ꯃꯦꯟ ꯃꯛꯁꯠ ꯌꯦꯡꯉꯨ, ꯌꯥꯗꯦ ꯍꯥꯏꯕꯒꯤ ꯃꯇꯨꯡꯗꯁꯨ ꯉꯁꯥꯏꯒꯤ ꯄꯤꯁ ꯗꯤꯜꯗꯨꯗ ꯌꯥꯎꯔꯤꯕ ꯀꯟꯇ꯭ꯔꯤ, ꯃꯁꯔ ꯑꯣꯏꯒꯦꯔꯥ, ꯀꯇꯔ ꯑꯣꯏꯒꯦꯔꯥ, ꯇꯨꯔꯀꯤ ꯑꯣꯏꯒꯦꯔꯥ, ꯕꯦꯍꯔꯟ ꯑꯣꯏꯒꯦꯔꯥ, ꯑꯗꯨ ꯃꯈꯩꯗꯨꯅ ꯍꯪꯂꯣꯗꯅ ꯗꯣꯅꯥꯜꯗ ꯇ꯭ꯔꯝꯞꯇꯨꯅ, "ꯑꯩ ꯀꯔꯤꯒꯤꯅꯣ ꯏꯖꯔꯥꯌꯦꯜ ꯅꯪꯒꯤ ꯅꯆꯥꯅꯤꯄꯥꯅ ꯌꯥꯗ꯭ꯔꯤꯁꯤ ꯀꯔꯤꯒꯤꯅꯣ? ꯊꯨꯅ ꯌꯥꯍꯜꯂꯨ, ꯍꯃꯥꯁꯅ ꯈꯨꯠꯁꯨ ꯈꯨꯠꯂꯥꯏ ꯊꯝꯂꯒꯦ ꯍꯥꯏꯔꯦ, ꯊꯨꯅ ꯍꯧꯖꯤꯛꯀꯤ ꯍꯧꯖꯤꯛ ꯃꯅꯤꯡ ꯍꯜꯍꯜꯂꯣ" ꯍꯥꯏꯕꯒꯤ ꯀꯦꯄꯥꯁꯤꯇꯤꯗꯨ ꯂꯩ ꯇꯥꯕ꯫ ꯄꯥꯀꯤꯁꯇꯥꯟ ꯅ꯭ꯌꯨꯀ꯭ꯂꯤꯌꯥꯔ ꯄꯥꯏꯕ ꯗꯦꯁ ꯐꯥꯎꯕ ꯏꯖꯔꯥꯌꯦꯜꯗ ꯙꯝꯀꯤ ꯇꯧꯕ ꯉꯝꯗꯕ, ꯀꯔꯤ ꯍꯥꯏꯔꯨꯅꯤ ꯏꯆꯤꯟ ꯏꯅꯥꯎ ꯃꯌꯥꯝ? ꯅ꯭ꯌꯨꯀ꯭ꯂꯤꯌꯥꯔ ꯄꯥꯏꯗꯕ ꯏꯔꯥꯟ ꯃꯤꯁꯥꯏꯜ ꯈꯔ ꯄꯥꯏꯔꯒ, ꯗ꯭ꯔꯣꯟ ꯈꯔ ꯄꯥꯏꯔꯒ, ꯈꯣꯡ ꯊꯤꯜꯂꯒ ꯏꯖꯔꯥꯌꯦꯜꯒꯨꯝꯕꯒ ꯑꯃꯦꯔꯤꯀꯥꯒꯨꯝꯕꯒ ꯂꯥꯟ ꯇꯧꯅꯔꯤꯕꯅꯤ꯫ ꯑꯗꯨ ꯑꯣꯏꯔꯗꯤ ꯑꯩꯈꯣꯏꯒꯤꯗꯃꯛꯇ ꯍꯤꯔꯣꯁꯤ ꯀꯅꯥꯅꯣ ꯍꯥꯏꯕꯗ ꯏꯔꯥꯟ ꯈꯛꯇꯅꯤ, ꯑꯇꯩꯁꯤꯗꯤ ꯂꯣꯏꯅ ꯒꯨꯂꯥꯝꯅꯤ꯫ ꯑꯩꯈꯣꯏꯒꯤꯗꯃꯛꯇꯗꯤ ꯍꯤꯔꯣꯁꯤ ꯏꯔꯥꯟꯅꯦꯕ꯫ ꯁꯦꯡꯅ ꯍꯥꯏꯕꯗ ꯃꯥꯅ ꯂꯈꯥ ꯑꯃ ꯍꯠꯂꯝꯃꯁꯨ, ꯂꯈꯥ ꯑꯃ ꯀꯩꯅꯣꯝ ꯇꯧꯔꯝꯃꯁꯨ, ꯑꯋꯥꯖꯇꯤ ꯎꯊꯥꯏꯔꯤꯗꯣꯅ꯫ ꯑꯆꯨꯝꯕꯩꯗꯃꯛꯇ ꯑꯋꯥꯖꯇꯤ ꯎꯊꯥꯏꯔꯦꯕ꯫ ꯑꯆꯨꯝꯕꯩꯗꯃꯛꯇ, ꯏꯟꯁꯥꯐꯀꯤꯗꯃꯛꯇ ꯂꯔꯤꯅꯔꯦꯕ꯫ ꯃꯥꯅ ꯂꯈꯥ ꯑꯃ ꯃꯅꯨꯡꯗ ꯐꯠꯇꯕ ꯇꯧꯔꯝꯃꯁꯨ, ꯃꯥ ꯁꯤꯌꯥ ꯑꯣꯏꯔꯝꯃꯁꯨ, ꯑꯩꯈꯣꯏꯒꯤꯁꯤꯒ ꯃꯥꯟꯅꯔꯝꯗ꯭ꯔꯁꯨ, ꯋꯥꯔꯤꯅꯤ ꯍꯥꯏꯔꯤꯕ, ꯑꯩꯈꯣꯏꯗꯃꯛꯇ ꯑꯋꯥꯖꯇꯤ ꯎꯊꯥꯏꯔꯤꯗꯣ꯫ ꯏꯔꯥꯟꯒꯤ ꯀꯔꯤ ꯃꯊꯧ ꯇꯥꯏ ꯒꯖꯥꯗ? ꯒꯖꯥꯗ ꯁꯨꯛ ꯌꯥꯝꯕ ꯂꯥꯟ ꯇꯧꯅꯔꯦ꯫ ꯏꯔꯥꯟꯒꯤ ꯀꯔꯤ ꯃꯊꯧ ꯇꯥꯏ? ꯁꯥꯎꯠ ꯂꯦꯕꯅꯟꯗ ꯁ꯭ꯇ꯭ꯔꯥꯏꯛ ꯇꯧꯏ꯫ ꯁꯥꯎꯠ ꯂꯦꯕꯅꯟꯗ ꯍꯦꯟꯗꯣꯛꯇꯅ ꯕꯦꯔꯨꯠꯇ, ꯕꯦꯔꯨꯠꯇ ꯀꯅꯥꯅꯣ ꯂꯩꯔꯤꯗꯣ? ꯁꯨꯟꯅꯤꯁꯨ ꯂꯩꯔꯤꯕꯅꯤ, ꯁꯤꯌꯥꯁꯨ ꯂꯩꯔꯤꯕꯅꯤ, ꯈ꯭ꯔꯤꯁꯇꯥꯟꯁꯨ ꯂꯩꯔꯤꯕꯅꯤ꯫ ꯕꯦꯔꯨꯠꯁꯤꯗ ꯖꯥꯠ ꯑꯍꯨꯝ ꯃꯔꯤꯅꯤ ꯂꯩꯔꯤꯁꯦ, ꯁꯤꯌꯥꯅꯦ, ꯁꯨꯟꯅꯤꯅꯦ, ꯈ꯭ꯔꯤꯁꯇꯦꯟꯅꯦ꯫ ꯑꯗꯨ ꯀꯔꯤ ꯃꯊꯧ ꯇꯥꯏ ꯏꯔꯥꯟꯅ ꯑꯗꯨꯒꯤ ꯖꯋꯥꯕ ꯄꯤꯕꯩ? ꯇꯨꯃꯤꯟꯅ ꯂꯩꯊꯣꯛꯄ ꯌꯥꯗ꯭ꯔꯣ? ꯏꯔꯥꯟꯁꯤ ꯇꯨꯃꯤꯟꯅ ꯑꯃꯦꯔꯤꯀꯥꯒꯤ ꯆꯝꯆꯥꯒꯤꯔꯤ ꯇꯧꯔꯒꯅꯦ, ꯏꯔꯥꯟꯁꯤ ꯁꯤꯗꯒꯤ ꯍꯦꯟꯅ ꯄꯩꯁꯥ ꯄꯥꯏꯕ ꯌꯥꯏꯕ꯫ ꯏꯔꯥꯟꯗꯅ ꯍꯦꯟꯅ ꯊꯥꯎ ꯂꯩꯔꯤꯕꯅꯦꯕ꯫ ꯏꯔꯥꯟꯗꯅ ꯍꯦꯟꯅ ꯃꯑꯣꯡ ꯃꯑꯣꯡꯒꯤ ꯄꯣꯠ ꯊꯣꯛꯏꯕꯅꯦꯕ ꯏꯔꯥꯟꯁꯤꯗ꯫ ꯏꯔꯥꯟꯅ ꯀꯔꯤꯒꯤꯅꯣ ꯇꯧꯔꯤꯗꯣ? ꯏꯟꯁꯥꯐꯇ ꯆꯠꯄ, ꯑꯜꯂꯥꯍ ꯑꯃꯁꯨꯡ ꯔꯁꯨꯜꯒꯤ ꯂꯝꯕꯤꯗ ꯆꯠꯄ꯫ ꯁꯦꯡꯅ ꯍꯥꯏꯕꯗ ꯑꯗꯨꯅꯤ꯫ ꯑꯗꯣ ꯍꯧꯖꯤꯛ ꯒꯖꯥꯒꯤ ꯐꯤꯕꯝꯁꯦ ꯌꯥꯝꯅ ꯋꯥꯌꯨꯡ ꯆꯥꯗꯦ꯫ ꯏꯔꯥꯟꯁꯨ ꯄꯨꯔꯥ ꯔꯦꯗꯤꯅꯤ, ꯈꯨꯠꯁꯨ ꯈꯨꯠꯂꯥꯏ ꯂꯣꯏꯅ ꯑꯞꯗꯦꯠ ꯇꯧꯗꯅ ꯒ꯭ꯔꯥꯎꯟ ꯐꯣꯔꯁꯇꯩ ꯍꯧꯅ ꯄꯨꯔꯥ ꯔꯦꯗꯤꯗꯅꯤ ꯍꯧꯖꯤꯛ꯫ ꯀꯔꯝꯕ ꯃꯇꯝ ꯀꯔꯤ ꯑꯣꯏꯅꯤ ꯈꯪꯗꯦ꯫ ꯑꯗꯨꯒ ꯏꯖꯔꯥꯌꯦꯜꯁꯤ ꯌꯥꯝ ꯀꯟꯅ ꯆꯣꯡꯂꯦ ꯏꯔꯥꯟꯒꯤ ꯃꯊꯛꯁꯤꯗ ꯑꯦꯇꯦꯛ ꯇꯧꯕꯒꯤꯗꯃꯛꯇ꯫ ꯏꯔꯥꯟꯒꯤ ꯅ꯭ꯌꯨꯀ꯭ꯂꯤꯌꯔ ꯐꯦꯁꯤꯂꯤꯇꯤ ꯑꯃ ꯑꯃꯁꯤꯗ ꯇꯧꯔꯁꯅꯨ, ꯑꯃꯨꯛꯇꯪ ꯇꯧꯗꯅ ꯑꯃꯨꯛꯇꯪ ꯊꯦꯡꯅꯔꯁꯅꯨ ꯏꯔꯥꯟꯁꯤꯒ꯫ ꯀꯔꯤꯒꯨꯝꯕ ꯂꯥꯟꯗꯅ ꯐꯥꯎꯕ ꯏꯖꯔꯥꯌꯦꯜꯅ ꯏꯔꯥꯟꯒꯤ ꯃꯊꯛꯇ ꯂꯥꯟꯁꯤ ꯇꯧꯔꯨꯔꯕ, ꯄꯨꯝꯅꯃꯛꯁꯤ ꯃꯥꯏ ꯃꯊꯛꯇ ꯇꯥꯈꯤꯗꯧꯔꯤꯕꯅꯤ꯫ ꯏꯔꯥꯟꯒꯤ ꯃꯤꯁꯥꯏꯜ ꯗ꯭ꯔꯣꯟ ꯄꯨꯝꯅꯃꯛꯁꯦ ꯃꯥꯏ ꯃꯊꯛꯇ ꯍꯩꯊꯗꯧꯔꯕꯅꯤ ꯍꯟꯗꯛ꯫ ꯀꯔꯤꯒꯤ ꯍꯥꯏꯗꯤ ꯃꯌꯥ ꯆꯤꯛꯇꯅ ꯏꯔꯥꯟꯅ ꯈꯥꯡꯂꯛꯏꯁꯤ ꯀꯥꯕꯛ ꯁꯥꯡꯉꯝꯅꯕ ꯍꯔꯀꯠ ꯑꯃꯈꯛꯇ ꯇꯧꯔꯛꯄ ꯍꯥꯏꯅ꯫ ꯏꯖꯔꯥꯌꯦꯜꯁꯨ ꯌꯥꯝꯅ ꯂꯧꯁꯤꯡ ꯁꯤꯡꯅꯅꯤ ꯆꯠꯈ꯭ꯔꯤꯗꯣ꯫ ꯍꯟꯗꯛ ꯁꯨꯛ ꯁꯥꯡꯕ ꯑꯃꯦꯔꯤꯀꯥꯒ ꯀꯥꯞꯅꯈꯤꯕꯗꯨꯗ ꯇꯨ ꯇꯥ ꯂꯥꯎꯈꯤꯗ꯭ꯔꯤꯕꯅꯤ꯫ ꯕꯦꯁꯇ ꯐꯥꯎꯕ, ꯏꯖꯔꯥꯌꯦꯜꯒꯤ ꯕꯦꯁꯇ ꯐꯥꯎꯕ, ꯕꯦꯟ ꯒꯨꯔꯤꯌꯥꯟ ꯑꯦꯌꯥꯔꯄꯣꯔꯠꯇ ꯐꯥꯎꯕ ꯏꯔꯥꯟꯒꯤ ꯃꯅꯨꯡꯗ ꯕꯣꯝꯕꯤꯡ ꯇꯧꯔꯨꯔꯒ ꯍꯜꯂꯛꯄ ꯖꯦꯠ ꯐꯥꯏꯇꯔ ꯇꯥꯒꯦ ꯍꯥꯏ ꯐꯥꯎꯕ ꯇꯥꯍꯟꯈꯤꯗ꯭ꯔꯤꯕꯅꯤ ꯏꯖꯔꯥꯌꯦꯜꯅ꯫ ꯕꯦꯟ ꯒꯨꯔꯤꯌꯥꯟ ꯑꯦꯌꯥꯔꯄꯣꯔꯠꯇꯅꯦ ꯖꯦꯠ ꯐꯥꯏꯇꯔ ꯇꯥꯒꯦ ꯍꯥꯏꯕꯗ ꯇꯥꯍꯟꯗ꯭ꯔꯒ ꯀꯨꯋꯦꯠꯇ ꯇꯥꯍꯟꯈ꯭ꯔꯤꯕꯅꯤ꯫ ꯌꯦꯡꯈ꯭ꯔꯣ ꯃꯥꯅ ꯀꯤꯕꯒꯤꯁꯦ꯫ ꯑꯗꯨꯒ ꯍꯧꯖꯤꯛ ꯃꯥ ꯌꯥꯝ ꯀꯟꯅ ꯆꯣꯡꯉꯦꯕ꯫ ꯑꯃꯨꯛꯇꯪ ꯊꯦꯡꯅꯔꯁꯅꯨ, ꯑꯗꯨꯒ ꯋꯥ ꯊꯣꯛꯂꯛꯀꯅꯤ꯫ ꯑꯗꯨ ꯌꯥꯝꯅ ꯁꯣꯝꯗꯅꯕꯨ 47 ꯃꯤꯅꯤ ꯀꯣꯂꯝꯕꯤꯌꯥꯗ ꯁꯤꯈ꯭ꯔꯤꯁꯦ꯫ ꯃꯥꯗ꯭ꯔꯩꯗꯤ ꯃꯈꯥ ꯇꯥꯕ ꯑꯞꯗꯦꯠꯁꯤꯗꯤ ꯑꯗꯨ ꯌꯥꯝ ꯂꯥꯛꯇ꯭ꯔꯤ꯫ ꯃꯥꯗ꯭ꯔꯩ ꯇꯥꯏꯕꯥꯁꯤꯗꯁꯨ, ꯃꯥꯗ꯭ꯔꯩꯗꯤ ꯇꯥꯏꯕꯥ, ꯃꯥꯗ꯭ꯔꯩꯗꯤ ꯋꯦꯁ ꯕꯦꯡ ꯑꯁꯤꯒꯤ ꯃꯐꯝ ꯃꯈꯩꯁꯤꯗ ꯑꯃꯨꯛꯀ ꯅꯧꯅ ꯁꯦꯇꯜꯃꯦꯟ ꯇꯥꯍꯟꯕꯒꯤ ꯌꯥꯝꯅ ꯀꯟꯅ ꯋꯦꯁ ꯕꯦꯡꯁꯤꯗ ꯌꯥꯝꯅ ꯀꯟꯅ ꯍꯣꯠꯅꯔꯤ ꯏꯖꯔꯥꯌꯦꯜꯒꯤ ꯇꯔꯞꯇꯒꯤ꯫ ꯑꯗꯣ ꯍꯧꯖꯤꯛꯀꯤꯗꯤ ꯁ꯭ꯋꯥꯏꯁꯤꯗ ꯂꯣꯏꯖꯔꯒꯦ꯫ ꯏꯆꯤꯟ ꯏꯅꯥꯎ ꯃꯌꯥꯝ ꯆꯥꯛ ꯏꯟꯁꯥꯡꯁꯨ ꯂꯣꯏꯔꯦ, ꯆꯥꯁꯤꯟꯖꯔꯒꯦ꯫ ꯈꯔ ꯇꯞꯈ꯭ꯔꯦ ꯉꯁꯤꯁꯤ ꯂꯥꯏꯚ ꯊꯣꯛꯂꯛꯄꯗ꯫ ꯑꯩꯒꯤ ꯁꯤꯒꯤꯅꯦ ꯑꯩꯅ ꯉꯥꯏꯔꯤꯁꯦ, ꯁꯤꯒꯤꯁꯦ, ꯁꯤ ꯑꯩ ꯀꯦꯃꯦꯔꯥꯁꯤꯒꯤꯅꯦ, ꯃꯥꯒꯤ ꯃꯥꯏꯛꯁꯦ ꯌꯧꯔꯛꯇ꯭ꯔꯤꯕ꯫ ꯑꯗꯨꯅꯅꯦ ꯑꯩꯅ ꯚꯤꯗꯤꯑꯣ ꯈꯔ ꯂꯜꯂꯤꯁꯦ꯫ ꯃꯥꯏꯛ ꯖꯤꯁꯇꯤꯟ ꯌꯧꯔꯛꯄ ꯅꯨꯃꯤꯠꯇꯨꯗ ꯚꯤꯗꯤꯑꯣ ꯃꯉꯥ ꯇꯔꯨꯛ ꯑꯗꯨꯝ ꯂꯒꯥꯇꯥꯔ ꯂꯥꯛꯑꯅꯤ꯫ ꯏꯟꯗꯤꯌꯥꯒꯤ ꯄꯥꯎ, ꯑꯔꯨꯅꯥꯆꯜ ꯄ꯭ꯔꯗꯦꯁ, ꯆꯩꯅꯥꯅ ꯂꯧꯖꯗꯅ ꯃꯃꯤꯡ ꯀꯅꯥ ꯊꯣꯜꯈ꯭ꯔꯕꯅꯤ꯫ ꯒꯨꯒꯜꯗ ꯁꯥꯔꯆ ꯇꯧ, ꯂꯣꯏꯅ ꯂꯩꯔꯝꯅꯤ꯫ ꯁꯤꯌꯥꯔꯒ ꯂꯣꯏꯔꯦ꯫ ꯁꯂꯥꯝ ꯑꯂꯩꯀꯨꯝ꯫